ꯉꯁꯤ ꯃꯅꯤꯄꯨꯔꯗ ꯊꯣꯛꯏꯕ ꯃꯌꯥꯝꯁꯤ ꯑꯩꯈꯣꯏꯒꯤ ꯁꯣꯏꯔꯝꯕꯗꯒꯤ ꯉꯥꯛꯇꯅꯦ꯫ ꯑꯩꯈꯣꯏꯅ ꯍꯧꯕꯗꯒꯤ ꯁꯣꯏꯔꯝꯗ꯭ꯔꯗꯤ ꯆꯨꯝꯊꯣꯛꯑꯝꯃꯣꯏꯕ꯫ ꯑꯩꯈꯣꯏꯁꯦ ꯆꯨꯝꯊꯣꯛꯅꯕ ꯍꯣꯠꯅꯔꯝꯃꯣꯏ꯫ ꯑꯗꯨꯝ ꯆꯨꯝꯅ ꯆꯨꯝꯅ ꯂꯥꯛꯑꯝꯃꯕ ꯑꯩꯈꯣꯏ ꯆꯨꯝꯊꯣꯛꯅꯕ ꯍꯣꯠꯅꯔꯝꯃꯣꯏ꯫ ꯂꯥꯟꯅ ꯂꯥꯟꯅ ꯂꯥꯛꯈꯤꯕ ꯃꯌꯥꯝꯗꯨꯅ ꯃꯁꯤ ꯆꯨꯝꯊꯣꯛꯅꯕ ꯍꯣꯠꯅꯔꯨꯕꯗꯅꯦꯕ ꯉꯁꯤ ꯊꯣꯛꯏꯁꯦ꯫ ꯆꯨꯝꯊꯣꯛꯇꯕꯁꯨ ꯌꯥꯗꯕ꯫ ꯃꯣꯕ ꯌꯥꯝ ꯇꯧꯔꯤꯕ, ꯃꯣꯕ ꯌꯥꯝ ꯍꯩꯅꯔꯤꯕ ꯀꯥꯡꯕꯨꯁꯤ life imprisonment, even death penalty ꯄꯤꯕꯒꯤ ꯂꯣ ꯂꯥꯛꯈ꯭ꯔꯦ꯫ ꯉꯁꯤꯗꯒꯤ ꯆꯠꯅꯕ ꯍꯧꯔꯕꯅꯤ꯫ ꯁꯣꯁꯤꯌꯦꯜ ꯃꯦꯗꯤꯌꯥꯗ ꯍꯧꯖꯤꯛ ꯑꯃꯨꯛ ꯐꯃꯨꯡꯗ ꯐꯝꯃ ꯐꯝꯃꯒ ꯊꯥꯒꯠꯅꯤꯡꯕ ꯊꯥꯒꯠꯅꯔꯤ ꯃꯌꯥꯝꯁꯦ, ꯃꯁꯤ ꯆꯦꯛꯁꯤꯟꯅꯕꯤꯔꯣ꯫ ꯃꯁꯤꯒꯤ ꯍꯟꯗꯛꯀꯤ ꯑꯦꯛꯁꯤ ꯈꯔ ꯕꯦꯔꯥ ꯂꯩꯗꯧ ꯃꯥꯜꯂꯤ꯫ ꯉꯁꯤꯒꯤ ꯑꯔꯥꯟꯕ ꯃꯆꯦꯠ ꯑꯃꯅꯦ, ꯑꯩꯈꯣꯏꯅ ꯐꯦꯚꯔꯤꯇꯤꯖꯝ ꯅꯠꯇ꯭ꯔꯒ ꯅꯦꯄꯣꯇꯤꯖꯝ ꯅꯠꯇ꯭ꯔꯒꯅ ꯃꯅꯤꯇꯔꯤꯗ ꯕꯦꯁ ꯇꯧꯔꯒ ꯇꯧꯈꯤꯕꯁꯦ, ꯃꯁꯤꯅ ꯇꯨꯡꯒꯤꯗ ꯌꯥꯝ ꯁꯥꯊꯤꯅ ꯁꯣꯛꯑꯦ꯫ ꯑꯩꯈꯣꯏ ꯚꯥꯔꯇꯤꯌ ꯖꯅꯇꯥ ꯄꯥꯔꯇꯤꯒꯤ ꯆꯤꯐ ꯃꯤꯅꯤꯁꯇꯔ ꯑꯃ ꯑꯣꯏꯅ ꯅꯠꯇꯕ, NDAꯒꯤ ꯆꯤꯐ ꯃꯤꯅꯤꯁꯇꯔ ꯑꯃ ꯑꯣꯏꯅ ꯅꯠꯇꯕ, as a citizen of India, ꯌꯥꯝ ꯁꯦꯡꯅ ꯍꯥꯏꯔꯒꯗꯤ, ꯑꯩ ꯊꯃꯣꯏꯗꯒꯤ ꯍꯥꯏꯔꯒꯗꯤ, ꯑꯩꯈꯣꯏꯒꯤ ꯍꯧꯖꯤꯛꯀꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ ꯑꯃꯗꯤ ꯃꯔꯨꯑꯣꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ, along with his colleague, like ꯔꯥꯖꯅꯥꯊꯖꯤ, ꯃꯈꯣꯏ ꯑꯅꯤ ꯑꯍꯨꯝꯁꯤꯒꯤ ꯃꯔꯝ ꯑꯣꯏꯔꯀꯥꯟꯗ ꯄꯣꯔꯛꯏꯕ, ꯚꯥꯔꯠꯁꯤꯗ ꯄꯣꯔꯛꯅꯕ ꯍꯣꯠꯅꯈ꯭ꯔꯤꯕ ꯆꯦꯟꯖꯦꯁꯁꯤꯡ, ꯑꯗꯨꯒ ꯄꯣꯔꯛꯏꯕ ꯆꯦꯟꯖꯦꯁꯁꯤꯡ, ꯃꯁꯤ ꯑꯩ from the bottom of my heart ꯑꯩ ꯃꯣꯏꯕꯨ ꯑꯦꯄ꯭ꯔꯤꯁꯤꯌꯦꯠ ꯇꯧꯗꯕ ꯉꯝꯗꯦ, ꯁꯦꯂꯨꯠ ꯇꯧꯗꯕ ꯉꯝꯗꯦ꯫ ꯃꯔꯝꯗꯤ ꯖꯁꯇꯤꯁ ꯗꯤꯂꯦ, ꯖꯁꯇꯤꯁ ꯗꯤꯅꯥꯏ ꯃꯌꯥꯝ ꯁꯨꯝ ꯍꯥꯏꯅꯩ, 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 ꯍꯥꯏꯅꯩ꯫ ꯑꯩꯈꯣꯏꯒꯤ ꯀꯦꯁ ꯑꯃ ꯂꯩꯕꯁꯤꯗꯩꯗ ꯑꯩꯈꯣꯏꯒꯤ ꯃꯤꯁꯦ ꯃꯨꯠꯅꯩꯌꯦ꯫ ꯉꯁꯤ ꯆꯠꯀꯅꯤ, ꯑꯦꯖꯣꯔꯟ, ꯍꯌꯦꯡ ꯆꯠꯀꯅꯤ, ꯑꯦꯖꯣꯔꯟ꯫ ꯁꯣꯝꯗꯗꯤ ꯂꯥꯏꯔꯕ ꯃꯤꯒꯁꯤꯗꯤ ꯀꯦꯁꯇꯨꯒꯤ ꯆꯠꯅꯅꯕꯗꯪ ꯍꯣꯠꯅꯕꯗ, ꯃꯗꯨꯒꯤ ꯍꯣꯠꯅꯕꯗ, ꯃꯗꯨꯒꯤ ꯐꯤꯗꯗ ꯍꯨꯟꯅꯅꯕ ꯂꯥꯛꯅꯕꯗ ꯍꯥꯏꯕ ꯏꯃꯨꯡ ꯀꯌꯥ ꯑꯃ ꯑꯋꯥꯐꯝ ꯇꯥꯕꯁꯦ ꯑꯩꯈꯣꯏ ꯃꯤꯠꯅ ꯎꯗꯕ ꯅꯠꯇꯦ, ꯅꯥꯅ ꯇꯥꯗꯕ ꯅꯠꯇꯦ꯫ ꯃꯗꯨ ꯁꯤꯁꯇꯦꯝꯗꯨꯅꯅꯤ ꯎꯄꯥꯏ ꯂꯩꯈꯤꯗꯕ꯫ ꯑꯗꯨ ꯁꯤꯗ ꯌꯥꯎꯔꯛꯏꯁꯦ, ꯑꯦꯖꯣꯔꯟꯃꯦꯟ ꯑꯅꯤꯗꯒꯤ ꯍꯦꯟꯕ ꯌꯥꯔꯣꯏ ꯀꯥꯏ꯫ ꯌꯥꯝ ꯀꯨꯞꯅ ꯌꯦꯡꯉꯒ, ꯌꯥꯝ ꯀꯨꯞꯅ ꯈꯜꯂꯒ, ꯃꯣꯕ ꯖꯁꯇꯤꯁ, ꯈ꯭ꯋꯥꯏꯗꯒꯤ ꯁꯥꯊꯤꯕ ꯑꯩꯈꯣꯏꯒꯤ ꯀꯝꯃꯨꯅꯦꯜ ꯊꯣꯛꯄ ꯌꯥꯕ ꯃꯣꯕ ꯖꯁꯇꯤꯁꯁꯦ ꯉꯁꯤꯃꯛ ꯃꯅꯤꯄꯨꯔꯗ ꯑꯩꯈꯣꯏꯅ ꯐꯦꯁ ꯇꯧꯅꯔꯤꯁꯦ꯫ ꯃꯁꯤꯁꯦ ꯑꯩꯈꯣꯏꯅ ꯅꯤꯡꯁꯤꯡꯕꯤꯔꯝꯒꯅꯤ, ꯑꯩꯈꯣꯏꯒꯤ ꯁ꯭ꯇꯦꯠ ꯒꯣꯔꯃꯦꯟꯅ ꯑꯦꯛ ꯑꯃ ꯄꯥꯁ ꯇꯧꯈꯤꯕ ꯂꯣꯡ ꯕꯦꯛ, ꯂꯝꯁꯥꯡꯗ ꯏꯆꯤꯜ ꯏꯅꯥꯎ ꯑꯃꯈꯛ ꯃꯌꯥꯝ ꯆꯪꯗꯅ ꯐꯨꯔꯒ ꯍꯥꯠꯈꯤꯕꯗꯒꯤ ꯌꯥꯝ ꯅꯨꯡꯉꯥꯏꯇꯗꯅ ꯃꯗꯨꯗꯩꯗ ꯑꯩꯈꯣꯏꯅ ꯑꯦꯛ ꯑꯃꯈꯛ ꯄꯥꯁ ꯇꯧꯔꯒ, ꯑꯦꯛꯁꯤꯗꯤ ꯑꯩꯈꯣꯏꯅ ꯁ꯭ꯇꯦꯠꯅ ꯄꯥꯁ ꯇꯧꯕ ꯉꯝꯗꯕꯅꯤꯅ ꯃꯗꯨ ꯑꯩꯈꯣꯏ ꯑꯦꯁꯦꯝꯕ꯭ꯂꯤꯗ ꯇꯧꯔꯀꯥꯟꯗ ꯑꯩꯈꯣꯏꯅ ꯑꯦꯄ꯭ꯔꯨꯚꯦꯜꯒꯤꯗꯃꯛꯇ ꯁꯦꯟꯇꯔꯗ ꯊꯥꯕ꯫ ꯃꯗꯨꯗꯩꯗ ꯑꯩ ꯅꯤꯡꯁꯤꯡꯉꯤ, ꯑꯩꯈꯣꯏ ꯁꯦꯟꯇꯔꯒꯤ ꯑꯣꯏꯕ ꯑꯄꯨꯟꯕ ꯁꯦꯝꯃꯛꯑꯒꯅꯤ, ꯅꯣꯏꯒꯤꯗꯨ ꯇꯣꯉꯥꯟꯅ ꯑꯩꯈꯣꯏ ꯄꯤꯔꯔꯣꯏ ꯍꯥꯏꯅ ꯇꯧꯔꯀꯥꯟꯗ ꯉꯁꯤꯗꯤ ꯃꯣꯕ ꯖꯁꯇꯤꯁ ꯈ꯭ꯋꯥꯏꯗꯒꯤ ꯍꯦꯟꯅ ꯃꯅꯤꯄꯨꯔꯗ ꯑꯣꯔ ꯚꯥꯔꯠꯇ, ꯉꯔꯥꯡꯃꯛꯇꯗ ꯕꯦꯡꯒꯣꯜꯒꯤꯗ ꯎꯔꯝꯒꯅꯤ, ꯅꯨꯄꯤ ꯃꯆꯥ ꯑꯃꯒ ꯅꯨꯄꯥ ꯃꯆꯥ ꯑꯃꯒ ꯁꯣꯔꯣꯛꯇꯨꯗ ꯃꯌꯥꯝ ꯑꯣꯝꯁꯤꯜꯂꯒ ꯐꯨꯕꯤꯔꯤꯕ ꯇꯧꯔꯤ꯫ ꯁꯤꯒꯨꯝꯕ ꯃꯌꯥꯝ꯫ ꯑꯗꯩ 2007ꯗ ꯑꯁꯥꯝꯒꯤ ꯒꯨꯋꯥꯍꯥꯇꯤꯒꯤ ꯇꯥꯎꯟ ꯃꯌꯥꯏꯗꯨꯗꯩꯗ ꯑꯥꯗꯤꯕꯥꯁꯤ ꯅꯨꯄꯤ ꯑꯃ ꯃꯐꯤ ꯃꯔꯣꯜ ꯂꯧꯊꯣꯛꯂꯒ ꯈꯣꯡꯄꯥꯛꯅ ꯀꯥꯎꯗꯅ ꯇꯧꯗꯅ ꯇꯧꯈꯤꯕ꯫ ꯍꯧꯖꯤꯛꯐꯥꯎ ꯂꯩꯔꯤꯕꯅꯤ ꯚꯤꯗꯤꯑꯣ꯫ ꯑꯩꯈꯣꯏ ꯁꯤꯗꯁꯨ ꯁꯤꯒꯨꯝꯕ ꯌꯥꯝꯅ ꯃꯑꯣꯡ ꯇꯥꯗꯕ ꯄꯣꯠ ꯃꯌꯥꯝꯁꯦ ꯉꯁꯤꯗꯤ ꯃꯗꯨ ꯄꯨꯝꯅꯃꯛꯇꯨ ꯎꯔꯀꯥꯟꯗ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ ꯂꯣꯏꯅ ꯄꯨꯁꯤꯜꯂꯀꯥꯟꯗ ꯏꯟꯗꯤꯌꯥꯒꯤ ꯁꯣꯏꯜꯁꯤꯒ, ꯏꯟꯗꯤꯌꯥꯒꯤ ꯇ꯭ꯔꯦꯗꯤꯁꯟ, ꯏꯟꯗꯤꯌꯥꯒꯤ ꯀꯜꯆꯔꯁꯤꯒ ꯍꯦꯟꯅ ꯅꯛꯁꯟꯅꯕ ꯃꯑꯣꯡꯗ ꯂꯣ ꯁꯦꯝꯃꯛꯑꯀꯥꯟꯗ ꯉꯁꯤꯗꯤ ꯆꯠꯅꯕ ꯍꯧꯔꯦ꯫ ꯁꯤꯗꯩꯗ ꯑꯩꯈꯣꯏꯅ ꯍꯔꯥꯎꯕꯁꯦ zero FIR anywhere, any place, any police stationꯗ ꯇꯧꯕ ꯌꯥꯕꯁꯦ, ꯁꯤꯁꯤꯗꯩꯗ FIR ꯑꯃ ꯇꯧꯅꯕ ꯍꯣꯠꯅꯕꯗ ꯑꯩꯈꯣꯏ ꯃꯅꯤꯄꯨꯔꯗꯗꯤ ꯀꯌꯥ ꯀꯟꯅ ꯊꯣꯛꯇꯦ꯫ ꯃꯄꯥꯟꯗꯗꯤ ꯃꯥ ꯃꯥꯒꯤ ꯃꯤꯆꯪ ꯁꯪ ꯑꯗꯨ ꯇꯧꯔꯀꯥꯟꯗ FIR ꯂꯧꯕꯤꯗꯕꯅ ꯀꯣꯇꯣꯅꯦ꯫ ꯕꯠ ꯃꯗꯨꯒꯤ ꯗꯤꯁꯀ꯭ꯔꯤꯃꯤꯅꯦꯁꯟ ꯃꯌꯥꯝꯗꯣ ꯁꯤꯗꯩꯗ ꯇꯧꯔꯀꯥꯟꯗ ꯑꯦꯅꯤꯋꯦꯌꯔ, ꯑꯦꯅꯤ ꯄꯨꯂꯤꯁ ꯁ꯭ꯇꯦꯁꯟꯗꯩꯗ ꯖꯤꯔꯣ FIR ꯇꯧꯕ ꯌꯥꯍꯜꯂꯤ꯫ ꯂꯥꯏꯔꯕꯁꯤꯡ, ꯎꯄꯥꯏ ꯂꯩꯖꯗꯕꯁꯤꯡ, ꯁꯪꯒ ꯂꯩꯖꯗꯕꯁꯤꯡ, ꯃꯈꯣꯏꯒꯤꯁꯨ ꯑꯆꯧꯕ ꯔꯨꯝ ꯑꯃ ꯄꯤꯕ ꯍꯥꯏꯕ ꯇꯥꯔꯦ꯫ ꯁꯤꯗꯩꯗ ꯑꯃꯨꯛ ꯅꯨꯡꯉꯥꯏꯔꯤꯕꯗꯤ ꯑꯩꯈꯣꯏ FIR lodge ꯇꯧꯕꯗ ꯏꯁꯥ ꯏꯁꯥꯒꯤ ꯂꯣꯀꯦꯜ ꯗꯥꯏꯂꯦꯛꯇꯨꯅ ꯔꯦꯖꯤꯁꯇꯔ ꯇꯧꯕ ꯌꯥꯍꯜꯂꯤ꯫ ꯈ꯭ꯋꯥꯏꯗꯒꯤ ꯂꯨꯕꯗꯤ ꯅꯪꯅ ꯐꯅꯤꯡꯕ ꯂꯣ ꯑꯐꯕ ꯁꯦꯝꯃꯨ, ꯇꯧꯅꯤꯡꯕ ꯁꯦꯝꯃꯨ, but the implementation part, that is very important. Implementing agencies, that is very important. Implement ꯇꯧꯒꯗꯕ ꯑꯩꯈꯣꯏꯅ IOꯅ, OCꯅ FIRꯗꯨ ꯐꯖꯅ ꯃꯔꯝ ꯆꯥꯅ ꯂꯧꯗꯕꯗ, ꯏꯒꯗꯕꯗ ꯏꯗꯗꯅ, ꯅꯠꯇ꯭ꯔꯒ ꯂꯧꯒꯗꯕꯗ ꯂꯧꯗꯗꯅ, ꯃꯇꯝ ꯆꯥꯅ ꯆꯥꯔꯖ ꯁꯤꯠ ꯊꯥꯒꯠꯀꯗꯕꯗ ꯊꯥꯒꯠꯇꯗꯅ, ꯑꯗꯒꯤ ꯑꯩꯈꯣꯏꯒꯤ ꯒꯣꯔꯃꯦꯟ ꯑꯦꯗꯚꯣꯀꯦꯠꯁꯤꯡꯅ ꯄ꯭ꯂꯤꯗ ꯇꯧꯒꯗꯕꯗꯨ ꯃꯇꯝ ꯆꯥꯅ ꯃꯔꯝ ꯆꯥꯅ ꯇꯧꯗꯅ ꯇꯧꯔꯗꯤ ꯑꯗꯨꯝ ꯐꯦꯜ ꯑꯣꯏ꯫ But implementation part is very important. Implementing agency is very important. ꯑꯗꯨꯅ ꯑꯩꯈꯣꯏꯗ ꯄꯨꯝꯅꯃꯛꯁꯦ ꯀꯗꯥꯏꯗ ꯂꯥꯛꯀꯦꯗ, ꯑꯩꯈꯣꯏꯅ ꯊꯕꯛ ꯈꯨꯗꯤꯡꯃꯛꯁꯤ ꯋꯤꯠ ꯑꯦꯟ ꯑꯣꯅꯔꯁꯤꯞꯀꯤ ꯑꯥꯏꯗꯤꯌꯥ ꯌꯥꯎꯅ, ꯑꯗꯨꯒꯤ ꯀꯟꯚꯤꯛꯁꯟ ꯌꯥꯎꯅ ꯊꯕꯛ ꯇꯧꯔꯀꯥꯟꯗ, ꯑꯩꯒꯤꯅꯤꯀꯣ ꯍꯥꯏꯕꯒꯤ ꯃꯗꯨꯒꯤ ꯀꯟꯚꯤꯛꯁꯟꯗꯨ ꯌꯥꯎꯅ ꯊꯕꯛ ꯇꯧꯔꯀꯥꯟꯗꯗ ꯃꯥꯏ ꯄꯥꯛꯀꯗꯕ꯫ ꯑꯦꯁ ꯑꯦ ꯒꯣꯔꯃꯦꯟ ꯑꯣꯐꯤꯁꯤꯌꯦꯜ, ꯄꯨꯡ 10ꯗꯒꯤ ꯑꯣꯐꯤꯁ ꯀꯥꯔꯦ, ꯄꯨꯡ 4ꯗ ꯍꯜꯂꯦ, ꯑꯩꯒꯤ ꯑꯣꯐꯤꯁꯀꯤ ꯇꯧꯐꯝ ꯊꯣꯛꯄ ꯇꯧꯔꯦ ꯍꯥꯏꯅ ꯂꯩꯔꯒꯗꯤ ꯑꯃꯠꯇ ꯃꯥꯏ ꯄꯥꯛꯑꯣꯏ꯫ ꯑꯗꯨꯅ ꯚꯥꯔꯇꯤꯌ ꯅꯥꯒꯔꯤꯛ ꯁꯨꯔꯛꯁꯥ ꯁꯪꯍꯤꯇꯥ 2023, ꯑꯗꯨꯒ ꯚꯥꯔꯇꯤꯌ ꯅ꯭ꯌꯥꯌ ꯁꯪꯍꯤꯇꯥ 2023 ꯑꯃꯁꯨꯡ ꯚꯥꯔꯇꯤꯌ ꯁꯥꯈ꯭ꯌ ꯑꯙꯤꯅꯤꯌꯝ 2023 ꯍꯥꯏꯔꯤꯕ ꯑꯅꯧꯕ ꯀ꯭ꯔꯤꯃꯤꯅꯦꯜ ꯂꯣ ꯑꯍꯨꯝ ꯑꯁꯤ ꯉꯁꯤꯗꯒꯤ ꯆꯠꯅꯕ ꯍꯧꯔꯦ꯫ ꯍꯟꯗꯛꯇ ꯚꯥꯔꯠꯀꯤ ꯍꯣꯝ ꯃꯤꯅꯤꯁꯇꯔꯅ ꯂꯥꯎꯊꯣꯛꯈ꯭ꯔꯦ, ꯃꯗꯨꯗꯤ ꯃꯁꯤꯒꯤ ꯕꯤꯜꯁꯤꯡ ꯑꯁꯤꯅ ꯕ꯭ꯔꯤꯇꯤꯁ ꯃꯇꯝꯗꯒꯤ ꯆꯠꯅꯗꯨꯅ ꯂꯥꯛꯄ ꯑꯥꯏꯟꯁꯤꯡ, ꯍꯥꯏꯕꯗꯤ Indian Penal Code, the Code of the Criminal Procedure and the Indian Evidence Actꯀꯤ ꯃꯍꯨꯠ ꯁꯤꯜꯂꯒꯅꯤ꯫ ꯚꯥꯔꯇꯤꯌ ꯅ꯭ꯌꯥꯌ ꯁꯝꯙꯤꯇꯥ, BNSC 2023ꯅ ꯏꯟꯗꯤꯌꯟ ꯄꯦꯅꯦꯜ ꯀꯣꯗ 1860, 1860ꯗ ꯂꯩꯔꯝꯕꯗꯨꯒꯤ ꯃꯍꯨꯠ ꯁꯤꯜꯂꯦ꯫ ꯑꯗꯨꯒ the Bharatiya Nagarik Suraksha Sanhita, BNSSꯅ the Code of Criminal Procedure 1973ꯒꯤ ꯃꯍꯨꯠ ꯁꯤꯜꯂꯦ꯫ ꯑꯗꯨꯒ the Bharatiya Sakshya Adhiniyam, BSA 2023ꯅ Indian evidence ꯑꯦꯛ 1872ꯒꯤ ꯃꯍꯨꯠ ꯁꯤꯜꯂꯦ꯫ ꯍꯧꯈꯤꯕ ꯗꯤꯀꯦꯠ ꯈꯔꯗ ꯑꯣꯏꯔꯛꯈꯤꯕ ꯇꯦꯛꯅꯣꯂꯣꯖꯤꯀꯦꯜ ꯑꯦꯗꯚꯥꯟꯁꯃꯦꯟꯠꯁꯤꯡ ꯑꯃꯗꯤ ꯁꯃꯥꯖꯒꯤ ꯑꯍꯣꯡꯕ ꯀꯌꯥꯗ ꯍꯥꯏꯔꯤꯕ ꯍꯥꯟꯅ ꯆꯠꯅꯔꯤꯕ ꯂꯣꯁꯤꯡ ꯑꯁꯤ ꯃꯇꯝꯒ ꯆꯨꯅꯗ꯭ꯔꯦ ꯍꯥꯏꯕꯁꯤ ꯌꯥꯝꯅ ꯀꯨꯞꯅ ꯌꯦꯡꯁꯤꯜꯂꯕ ꯃꯇꯨꯡꯗ ꯑꯗꯨꯒꯨꯝꯕ ꯑꯩꯈꯣꯏꯒꯤ ꯁꯦꯟꯇ꯭ꯔꯦꯜ ꯒꯣꯔꯃꯦꯟꯠꯅ ꯂꯧꯔꯛꯈꯤꯕ ꯑꯗꯨꯒꯨꯝꯕ ꯐꯖꯔꯕ ꯁ꯭ꯇꯦꯞ ꯑꯃꯅꯤ꯫ ꯍꯧꯖꯤꯛꯇꯤ ꯗꯤꯖꯤꯇꯦꯜ ꯉꯥꯛꯇꯅꯤ꯫ ꯁꯣꯁꯤꯌꯦꯜ ꯃꯦꯗꯤꯌꯥꯗ ꯀꯔꯤꯗ ꯀꯔꯤꯗ ꯇꯧꯔꯤ ꯃꯌꯥꯝꯁꯤ, ꯃꯁꯤ ꯁꯤꯒꯤ ꯃꯣꯏꯒꯤ ꯂꯩꯔꯤꯕ ꯄꯣꯠꯁꯦ ꯑꯩꯈꯣꯏ ꯏꯚꯤꯗꯦꯟꯁ ꯑꯣꯏꯅ ꯁꯤꯖꯤꯟꯅꯕ ꯌꯥꯕꯒꯤ ꯑꯗꯨꯒꯤ ꯄꯣꯠ ꯂꯩꯔꯦ꯫ ꯑꯗꯨꯒ ꯌꯥꯝ ꯁꯥꯊꯤꯕ ꯉꯁꯥꯏꯒꯤꯗꯣ ꯑꯣꯅꯔꯦꯕꯜ ꯃꯤꯅꯤꯁꯇꯔ ꯂꯣꯅꯁꯨ ꯄꯥꯊꯣꯛꯑꯝꯕꯗ ꯌꯥꯎꯔꯦ꯫ ꯃꯣꯕ ꯌꯥꯝ ꯇꯧꯔꯤꯕ, ꯃꯣꯕ ꯌꯥꯝ ꯍꯩꯅꯔꯤꯕ ꯀꯥꯡꯕꯨꯁꯤ life imprisonment, even death penalty ꯄꯤꯕꯒꯤ ꯂꯣ ꯂꯥꯛꯈ꯭ꯔꯦ꯫ ꯉꯁꯤꯗꯒꯤ ꯆꯠꯅꯕ ꯍꯧꯔꯕꯅꯤ꯫ ꯃꯁꯤꯃ ꯑꯩꯈꯣꯏꯒꯤ ꯃꯣꯕ ꯌꯥꯝ ꯄꯥꯝꯕ ꯄ꯭ꯔꯖꯥꯁꯤꯡ ꯈꯔ ꯌꯥꯎꯔꯤꯕꯁꯤꯗꯩꯗ ꯑꯩ ꯃꯁꯤꯃ ꯑꯩ ꯀ꯭ꯂꯤꯌꯥꯔ ꯇꯧꯍꯟꯅꯤꯡꯉꯤ꯫ ꯌꯥꯔꯤꯈꯩ ꯑꯩꯈꯣꯏ ꯄꯤꯁꯐꯨꯜ ꯋꯥꯔꯤ ꯋꯥꯇꯥꯏ ꯁꯥꯔꯒ ꯈꯣꯠꯂꯒ ꯇꯧꯕ, ꯑꯃꯠꯇ ꯍꯦꯛꯇ ꯀꯩꯅꯣꯝ ꯇꯧꯔꯦ, ꯌꯨꯝꯁꯤ ꯑꯣꯝꯁꯤꯜꯂꯒ ꯍꯦꯛꯇ ꯃꯩ ꯊꯥꯕꯤꯕ, ꯃꯤ ꯍꯦꯛꯇ ꯑꯣꯝꯁꯤꯜꯂꯒ ꯍꯥꯠꯄꯤꯕ, ꯐꯨꯕꯤꯕ ꯇꯧꯕ, ꯁꯨꯝꯕꯒꯤ ꯆꯠꯅꯕꯤꯁꯦ ꯃꯁꯤꯃ ꯑꯩꯈꯣꯏ ꯍꯥꯟꯅꯁꯨ ꯑꯦꯁꯦꯝꯕ꯭ꯂꯤꯗ ꯑꯩ ꯉꯁꯥꯏ ꯄꯟꯖꯈ꯭ꯔꯦ, ꯑꯩꯈꯣꯏ ꯑꯦꯛ ꯄꯥꯁ ꯇꯧꯈꯤꯕꯅꯤ꯫ ꯑꯗꯣ ꯉꯁꯤ ꯁꯦꯟꯇ꯭ꯔꯦꯜ ꯑꯦꯛ ꯑꯣꯏꯅ ꯄꯨꯂꯞꯀꯤ ꯑꯣꯏꯅ ꯂꯥꯛꯇꯅ ꯉꯁꯤꯗꯒꯤ ꯆꯠꯅꯕ ꯍꯧꯔꯕꯅꯤꯅ, ꯃꯁꯤꯃꯇꯪꯗꯤ ꯑꯩ ꯃꯅꯤꯄꯨꯔꯒꯤ ꯃꯤꯌꯥꯝꯗ ꯑꯄꯤꯜ ꯇꯧꯅꯤꯡꯉꯤ꯫ ꯑꯩꯈꯣꯏ ꯃꯣꯕ ꯖꯁꯇꯤꯁꯀꯤ ꯃꯁꯤꯒꯤ ꯆꯠꯅꯕꯤꯁꯤ ꯃꯁꯤꯃ ꯑꯩꯈꯣꯏ ꯈꯨꯗꯛꯇꯒꯤ ꯊꯥꯗꯣꯛꯁꯤ ꯍꯥꯏꯗꯅ ꯑꯩ ꯃꯁꯤꯃ ꯑꯩ ꯊꯝꯅꯤꯡꯉꯤ꯫ ꯚꯥꯔꯇꯤꯌ ꯅꯥꯒꯔꯤꯛ ꯁꯨꯔꯛꯁꯥ ꯁꯝꯍꯤꯇꯥ ꯁꯤꯗꯅ ꯏꯂꯦꯛꯇ꯭ꯔꯣꯅꯤꯛ ꯏꯚꯤꯗꯦꯟꯁꯀꯤ ꯑꯍꯦꯟꯕ ꯃꯈꯜꯁꯤꯡ ꯃꯁꯛ ꯇꯥꯛꯂꯤ꯫ ꯗꯤꯖꯤꯇꯦꯜ ꯏꯚꯤꯗꯦꯟꯁ ꯌꯥꯎꯔꯛꯄ ꯀꯦꯁꯁꯤꯡ ꯂꯥꯛꯄ ꯃꯇꯝꯗ ꯀꯣꯔꯠ ꯑꯃꯗꯤ ꯄꯨꯂꯤꯁ ꯑꯣꯐꯤꯁꯥꯔꯁꯤꯡꯗ ꯁꯃꯟ ꯊꯥꯅꯕꯒꯤ ꯁꯛꯇꯤ ꯄꯤ꯫ ꯑꯣꯀꯦ, ꯁꯤ ꯁꯣꯁꯤꯌꯦꯜ ꯃꯦꯗꯤꯌꯥ ꯁꯤꯖꯤꯟꯅꯕꯁꯤꯡ ꯃꯌꯥꯝ ꯆꯦꯛꯁꯤꯟꯕꯤꯔꯣ꯫ ꯁꯣꯁꯤꯌꯦꯜ ꯃꯦꯗꯤꯌꯥꯗ ꯍꯧꯖꯤꯛ ꯑꯃꯨꯛꯇꯣꯏꯕ ꯑꯩꯈꯣꯏꯒꯤ ꯃꯥꯏ ꯐꯃꯨꯡꯗ ꯐꯝꯃ ꯐꯝꯃꯒ ꯇꯧꯅꯤꯡ ꯊꯥꯒꯠꯅꯤꯡꯕ ꯊꯥꯒꯠꯅꯔꯤ ꯃꯌꯥꯝꯁꯦ, ꯃꯁꯤ ꯆꯦꯛꯁꯤꯟꯅꯕꯤꯔꯣ꯫ ꯃꯁꯤꯒꯤ ꯍꯟꯗꯛꯀꯤ ꯑꯦꯛꯁꯤ ꯈꯔ ꯕꯦꯔꯥ ꯂꯩꯗꯧ ꯃꯥꯜꯂꯤ꯫ ꯗꯤꯖꯤꯇꯦꯜ ꯏꯚꯤꯗꯦꯟꯁ ꯌꯥꯎꯔꯛꯄ ꯀꯦꯁꯁꯤꯡ ꯂꯥꯛꯄ ꯃꯇꯝꯗ ꯀꯣꯔꯠ ꯑꯃꯗꯤ ꯄꯨꯂꯤꯁ ꯑꯣꯐꯤꯁꯥꯔꯁꯤꯡꯗ ꯁꯃꯟ ꯊꯥꯅꯕꯒꯤ ꯁꯛꯇꯤ ꯄꯤꯔꯤ꯫ ꯁꯤꯒꯤ ꯑꯅꯧꯕ ꯁꯦꯝꯃꯛꯏꯁꯤꯗ ꯑꯩꯈꯣꯏ ꯁꯃꯥꯖꯁꯤꯕꯨ ꯀꯩꯃꯠꯇ ꯂꯣ ꯍꯥꯏꯕ, ꯑꯥꯏꯟ ꯍꯥꯏꯕꯁꯦ ꯑꯩꯈꯣꯏꯅ ꯁꯦꯝꯖꯕꯅꯤ, ꯃꯤꯅ ꯁꯦꯝꯖꯕꯅꯤ꯫ ꯀꯔꯤꯒꯤꯅꯣ? ꯌꯥꯝꯅ ꯁꯤꯁꯇꯦꯃꯦꯇꯤꯀꯦꯂꯤ ꯂꯩꯔꯤꯕ ꯑꯩꯈꯣꯏ ꯃꯤꯑꯣꯏꯕ ꯑꯃꯗꯤ ꯖꯤꯕꯁꯤꯡ ꯃꯥ ꯃꯥꯒꯤ ꯃꯐꯝꯗ, ꯃꯥ ꯃꯥꯒꯤ ꯂꯩꯐꯝꯗ ꯑꯣꯚꯔꯂꯦꯄꯤꯡ ꯂꯩꯍꯟꯗꯅ ꯍꯤꯡꯍꯟꯅꯅꯕꯒꯤ, ꯁ꯭ꯇ꯭ꯔꯤꯝꯂꯥꯏꯟ ꯇꯧꯅꯅꯕꯒꯤ ꯄꯣꯠꯇꯨꯅꯤ꯫ ꯀꯩꯁꯨ ꯅꯠꯇꯦ ꯑꯇꯩ꯫ ꯉꯁꯤꯃꯛ ꯃꯅꯤꯄꯨꯔꯗ ꯊꯣꯛꯏꯕ ꯃꯌꯥꯝꯁꯤ ꯑꯩꯈꯣꯏꯒꯤ ꯁꯣꯏꯔꯝꯕꯗꯒꯤ ꯉꯥꯛꯇꯅꯦ꯫ ꯑꯩꯈꯣꯏꯅ ꯍꯧꯕꯗꯒꯤ ꯁꯣꯏꯔꯝꯗ꯭ꯔꯗꯤ ꯆꯨꯝꯊꯣꯛꯑꯝꯃꯣꯏꯕ꯫ ꯑꯩꯈꯣꯏꯁꯨ ꯆꯨꯝꯊꯣꯛꯅꯕ ꯍꯣꯠꯅꯔꯝꯃꯣꯏ꯫ ꯑꯗꯨꯝ ꯆꯨꯝꯅ ꯆꯨꯝꯅ ꯂꯥꯛꯑꯝꯃꯕ ꯑꯩꯈꯣꯏ ꯆꯨꯝꯊꯣꯛꯅꯕ ꯍꯣꯠꯅꯔꯝꯃꯣꯏ꯫ ꯂꯥꯟꯅ ꯂꯥꯟꯅ ꯂꯥꯛꯈꯤꯕ ꯃꯌꯥꯝꯗꯨꯅ ꯃꯁꯤ ꯆꯨꯝꯊꯣꯛꯅꯕ ꯍꯣꯠꯅꯔꯨꯕꯗꯅꯦꯕ ꯉꯁꯤ ꯊꯣꯛꯏꯁꯦ꯫ ꯆꯨꯝꯊꯣꯛꯇꯕꯁꯨ ꯌꯥꯗꯕ꯫ ꯑꯥꯔꯇꯤꯀꯜ 370 ꯂꯧꯊꯣꯛꯑꯝꯗ꯭ꯔꯗꯤ ꯄꯥꯀꯤꯁꯇꯥꯟꯅ ꯉꯥꯏꯍꯥꯛ ꯂꯩꯇꯅ ꯏꯟꯇꯔꯅꯦꯁꯅꯦꯜꯒꯤ ꯀꯩꯅꯣ ꯃꯌꯥꯝꯗ ꯀꯥꯁꯃꯤꯔꯁꯤꯗ, ꯀꯥꯁꯃꯤꯔꯁꯤ ꯑꯩꯈꯣꯏ ꯏꯟꯗꯤꯌꯥꯒꯤ ꯅꯠꯇ꯭ꯔꯕꯗꯧꯅ ꯇꯧꯔꯝꯕ ꯃꯌꯥꯝ꯫ ꯉꯁꯤꯗꯤ ꯑꯥꯔꯇꯤꯀꯜ 370 ꯊꯣꯛꯂꯥꯎ ꯂꯧꯊꯣꯛꯈ꯭ꯔꯀꯥꯟꯗ ꯏꯟꯗꯤꯌꯥꯒꯤ ꯏꯟꯇꯔꯒꯦꯜ ꯄꯥꯔꯠ ꯑꯃꯅꯤ, ꯂꯣꯏꯅ ꯂꯣꯏꯅꯅ ꯑꯩꯈꯣꯏꯒꯤ ꯏꯟꯁꯔꯖꯦꯟꯁꯤ ꯀꯔꯤ ꯀꯔꯤꯁꯨ ꯑꯌꯥꯝꯕ ꯍꯟꯊꯔꯛꯑꯦ꯫ ꯑꯗꯣ ꯁꯤꯒꯨꯝꯕ ꯃꯌꯥꯝꯁꯦ ꯑꯩꯈꯣꯏꯅ ꯁꯣꯏꯔꯝꯕ ꯃꯌꯥꯝꯁꯤꯗꯤ ꯆꯨꯝꯊꯣꯛꯄ ꯇꯥꯕꯅꯦ꯫ ꯑꯗꯣ ꯉꯁꯤ ꯃꯅꯤꯄꯨꯔꯗ ꯍꯧꯖꯤꯛ ꯍꯧꯖꯤꯛ ꯊꯦꯡꯅꯔꯤꯁꯤꯗꯤ ꯐꯣꯔꯦꯁꯇ ꯂꯩꯕꯤꯔꯝꯕ ꯑꯣꯐꯤꯁꯥꯔꯁꯤꯡ, ꯔꯦꯚꯤꯅ꯭ꯌꯨꯗ ꯂꯩꯕꯤꯔꯝꯕ ꯑꯣꯐꯤꯁꯥꯔꯁꯤꯡ, ꯑꯗꯨꯒ ꯃꯗꯨꯕꯨ ꯌꯦꯡꯉꯝꯃꯤꯕ ꯃꯤꯅꯤꯁꯇꯔ, MLA, ꯃꯤꯅꯤꯁꯇꯔꯁꯤꯡ, ꯃꯣꯏꯗꯨꯒꯤ ꯆꯥꯎꯅ ꯁꯣꯏꯔꯝꯕ ꯃꯌꯥꯝꯗꯨꯅꯅꯦꯕ ꯉꯁꯤ ꯑꯩꯈꯣꯏꯗ ꯕꯔꯗꯟ ꯑꯃ ꯄꯤꯔꯤꯁꯦ꯫ ꯑꯗꯨꯅꯅꯦ ꯑꯩꯅ ꯍꯥꯏꯖꯔꯤꯁꯦ, ꯃꯃꯥꯡꯒꯤ ꯃꯤꯔꯣꯟꯅ ꯇꯧꯔꯝꯕꯗ ꯉꯁꯤꯒꯤ ꯃꯤꯔꯣꯟ ꯑꯣꯏꯌꯦꯕ꯫ ꯑꯗꯨꯅ ꯉꯁꯤꯒꯤ ꯑꯩꯈꯣꯏ ꯅꯣꯏꯗꯤ ꯑꯩꯈꯣꯏ ꯌꯥꯔꯤꯈꯩ ꯉꯝꯃꯤꯈꯩ ꯑꯔꯥꯟꯕ ꯇꯧꯒꯨꯝꯁꯦ꯫ ꯉꯁꯤꯒꯤ ꯑꯔꯥꯟꯕ ꯃꯆꯦꯠ ꯑꯃꯅꯦ, ꯑꯩꯈꯣꯏꯅ ꯐꯦꯚꯔꯇꯤꯖꯝ ꯅꯠꯇ꯭ꯔꯒ ꯅꯦꯄꯣꯇꯤꯖꯝ ꯅꯠꯇ꯭ꯔꯒꯅ ꯃꯅꯤꯇꯔꯤꯗ ꯕꯦꯁ ꯇꯧꯔꯒ ꯇꯧꯈꯤꯕꯁꯦ, ꯃꯁꯤꯅ ꯇꯨꯡꯒꯤꯗ ꯌꯥꯝ ꯁꯥꯊꯤꯅ ꯁꯣꯛꯑꯦꯕ꯫ ꯉꯁꯤ ꯑꯣꯅꯔꯦꯕꯜ ꯄ꯭ꯔꯥꯏꯝ ꯃꯤꯅꯤꯁꯇꯔ ꯃꯣꯗꯤꯁꯤꯅ ꯑꯅꯧꯕ ꯑꯁꯥ ꯑꯃꯒ ꯂꯣꯏꯅꯅ ꯚꯥꯔꯠꯀꯤ 140 ꯀꯔꯣꯔ ꯄꯤꯄꯜꯁꯤꯗ ꯖꯁꯇꯤꯁ ꯐꯪꯍꯟꯅꯕ, ꯃꯔꯝ ꯆꯥꯅ ꯋꯥꯌꯦꯟꯅꯕ, ꯃꯇꯝ ꯃꯥꯡꯍꯟꯗꯅ ꯋꯥꯌꯦꯟꯅꯕ, ꯕꯤꯆꯥꯔ ꯐꯪꯍꯟꯅꯕ ꯂꯧꯈꯠꯂꯛꯏꯕ, ꯉꯁꯤꯗꯒꯤ ꯆꯠꯅꯕ ꯍꯧꯔꯤꯕ ꯂꯣꯁꯤꯡ ꯑꯩꯈꯣꯏ ꯃꯄꯨꯡ ꯐꯥꯅ ꯁ꯭ꯇꯦꯠꯁꯤꯗꯁꯨ ꯑꯩꯈꯣꯏ ꯏꯝꯄ꯭ꯂꯤꯃꯦꯟ ꯇꯧꯅꯅꯕ ꯍꯣꯠꯅꯃꯤꯟꯅꯁꯤ꯫ ꯑꯗꯨꯒ ꯄ꯭ꯔꯖꯥ ꯂꯩꯇ ꯂꯥꯏꯔ ꯑꯋꯥ ꯑꯅꯥ ꯃꯌꯥꯝ, ꯀꯣꯔꯠ ꯆꯠꯄꯗ ꯊꯦꯡꯅꯕꯗ ꯑꯋꯥꯕ ꯑꯣꯏꯔꯤꯕ, ꯀꯦꯁꯀꯤ ꯉꯥꯏꯕꯗ ꯑꯋꯥꯕ ꯑꯣꯏꯔꯤꯕ ꯃꯌꯥꯝꯁꯤꯕꯨ ꯊꯨꯅ ꯊꯨꯅ ꯖꯁꯇꯤꯁ ꯐꯪꯍꯜꯂꯒ ꯃꯣꯏꯒꯤ ꯔꯤꯂꯤꯐ ꯇꯧꯍꯟꯁꯤ꯫ ꯍꯥꯏꯔꯤꯕ ꯋꯥꯐꯝ ꯈꯔꯁꯤ ꯊꯝꯖꯔꯒ ꯑꯩ ꯑꯃꯨꯛ ꯍꯟꯅ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ, ꯑꯗꯨꯒ ꯃꯥꯒꯤ ꯀꯂꯤꯛꯁ ꯃꯌꯥꯝ, ꯀꯦꯕꯤꯅꯦꯠ ꯀꯂꯤꯛꯁꯤꯡ, ꯑꯗꯨ ꯁꯤꯒꯨꯝꯕ ꯆꯦꯟꯖꯦꯁ ꯑꯃꯈꯛ, ꯑꯆꯧꯕ ꯆꯦꯟꯖ ꯑꯃꯈꯛ, ꯔꯤꯐꯣꯔꯝ ꯑꯃꯈꯛ ꯚꯥꯔꯠꯇ ꯇꯧꯕꯤꯔꯛꯄꯒꯤꯗꯃꯛꯇ ꯑꯩ ꯍꯟꯅ ꯍꯟꯅ ꯑꯦꯄ꯭ꯔꯤꯁꯤꯌꯦꯠ ꯇꯧꯖꯔꯤ꯫ ꯂꯣꯏꯅꯅ ꯑꯩ ꯄꯨꯝꯅꯃꯛꯄꯨ ꯈꯨꯔꯨꯝꯖꯔꯤ꯫